ꯂꯝꯗꯝ ꯑꯁꯤꯒꯤ ꯄꯨꯋꯥꯔꯤꯗ ꯁꯅꯥꯒꯤ ꯃꯌꯦꯛꯅ ꯏꯗꯨꯅ ꯂꯩꯍꯧꯔꯒꯗꯕ ꯑꯗꯨꯉꯩ ꯏꯪ ꯀꯨꯝꯖꯥ 2001ꯒꯤ ꯖꯨꯟ ꯊꯥꯒꯤ 19ꯗ ꯃꯅꯤꯄꯨꯔꯗ ꯉꯝꯈꯩ ꯃꯆꯦꯠ ꯑꯃ ꯐꯥꯎꯕ ꯀꯥꯏꯕ ꯌꯥꯔꯣꯏ, ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛ ꯑꯃꯠꯇ ꯑꯣꯏꯅ ꯂꯩꯃꯤꯟꯅꯒꯅꯤ ꯍꯥꯏꯕꯒꯤ 이ꯍꯧꯗ ꯂꯩꯈꯤꯗ꯭ꯔꯕ ꯑꯊꯧꯕ 19 ꯉꯁꯤꯁꯨ ꯃꯤꯌꯥꯝꯅ ꯅꯤꯡꯁꯤꯡꯗꯨꯅ ꯂꯩꯔꯤ꯫ ꯍꯧꯈꯤꯕ ꯑꯗꯨꯉꯩ 2001 ꯖꯨꯟ 18ꯗ ꯃꯃꯜ ꯌꯥꯝꯂꯕ ꯊꯋꯥꯏ 19ꯅ ꯄꯨꯟꯁꯤ ꯀꯠꯊꯣꯛꯇꯨꯅ ꯂꯩꯕꯥꯛ ꯑꯁꯤꯒꯤ ꯑꯄꯨꯟꯕꯒꯤ ꯁꯛꯇꯝ ꯉꯥꯛꯀꯗꯕꯅꯤ, ꯀꯟꯒꯗꯕꯅꯤ ꯍꯥꯏꯕꯒꯤ ꯋꯥꯈꯜꯂꯣꯟꯒ ꯂꯣꯏꯅꯅ ꯃꯈꯣꯏꯅ ꯂꯦꯞꯈꯤꯕ, ꯃꯈꯣꯏꯅ ꯂꯧꯈꯤꯕ ꯊꯧꯗꯥꯡ ꯑꯗꯣ ꯆꯍꯤ 10 ꯆꯨꯞꯅ ꯑꯩꯈꯣꯏꯅꯁꯨ ꯃꯗꯨꯒꯤ ꯂꯤꯛꯂꯝꯕꯗꯨ ꯄꯨꯊꯖꯔꯀꯥꯟꯗ ꯉꯁꯤꯒꯤ ꯃꯤꯔꯣꯜꯅꯁꯨ ꯃꯗꯨꯃꯛ ꯆꯞ ꯆꯥꯅ ꯇꯉꯥꯏ ꯐꯗ꯭ꯔꯕꯗꯤ ꯑꯩꯈꯣꯏꯁꯦ ꯊꯋꯥꯏ ꯊꯥꯗꯣꯛꯑꯀꯥꯟꯗ ꯂꯩꯕꯥꯛ ꯑꯁꯤꯒꯤ ꯑꯄꯨꯟꯕꯒꯤ ꯁꯛꯇꯝ ꯀꯟꯒꯅꯤ ꯍꯥꯏꯕꯒꯤ ꯋꯥꯔꯦꯞ ꯐꯤꯔꯦꯞꯁꯤꯡ ꯑꯗꯨ ꯆꯦꯠꯁꯤꯟꯖꯕ ꯑꯃꯗꯤ ꯑꯅꯧꯕ ꯃꯤꯔꯣꯜꯗ ꯊꯣꯛꯈ꯭ꯔꯤꯕ ꯊꯧꯗꯣꯛ ꯑꯗꯨꯒꯤ ꯋꯥꯔꯤ ꯁꯤꯡꯕꯨꯜꯁꯤꯡ ꯑꯗꯨ ꯅꯧꯍꯧꯅꯅ ꯂꯤꯗꯨꯅ ꯃꯈꯣꯏꯗ ꯂꯩꯕꯥꯛ ꯅꯨꯡꯁꯤꯕ ꯑꯃꯗꯤ ꯂꯩꯕꯥꯛꯀꯤꯗꯃꯛꯇ ꯀꯠꯊꯣꯛꯅꯤꯡꯕ ꯑꯃꯗꯤ ꯂꯩꯕꯥꯛꯀꯤ ꯑꯄꯨꯟꯕꯒꯤ ꯁꯛꯇꯝꯁꯦ ꯀꯟꯅꯅꯕꯒꯤꯗꯃꯛꯇ ꯃꯗꯨꯒꯤ ꯈꯣꯡꯐꯝ ꯑꯗꯨ ꯆꯪꯁꯤꯟꯕ ꯉꯝꯅꯅꯕ, ꯋꯥꯈꯜꯂꯣꯟ ꯑꯗꯨ ꯄꯣꯛꯅꯅꯕ, ꯏꯅꯣꯠ ꯑꯗꯨ ꯄꯤꯕ ꯉꯝꯅꯅꯕꯒꯤ ꯊꯧꯔꯝ ꯑꯁꯤ ꯄꯥꯡꯊꯣꯛꯆꯕꯅꯤ꯫ ꯂꯣꯏꯅꯅ ꯂꯩꯈꯤꯗ꯭ꯔꯕ ꯑꯊꯧꯕꯁꯤꯡꯒꯤ ꯏꯃꯨꯡ ꯃꯅꯨꯡꯁꯤꯡꯗꯁꯨ ꯄꯨꯛꯃꯦꯟ ꯄꯥꯎꯃꯦꯟꯗꯅ ꯃꯈꯣꯏꯒꯤ ꯑꯋꯥꯠ ꯑꯄꯥ ꯍꯪꯖꯅꯕꯒꯤ ꯑꯗꯨꯒꯨꯝꯂꯕ ꯇꯥꯟꯖꯥ ꯑꯃ ꯂꯧꯗꯨꯅ ꯅꯨꯃꯤꯠ ꯑꯁꯤ ꯀꯪꯂꯩꯄꯥꯛ ꯄꯨꯋꯥꯔꯤꯒꯤ ꯍꯤꯁꯇ꯭ꯔꯤꯗ ꯄꯨꯋꯥꯔꯤꯗ ꯃꯌꯦꯛ ꯂꯥꯅ ꯏꯗꯨꯅ ꯂꯩꯔꯒꯗꯕ ꯂꯥꯛꯀꯗꯧꯔꯤꯕ ꯁꯨꯔꯣꯟꯅꯁꯨ ꯑꯗꯨꯃꯛ ꯃꯁꯤꯒꯨꯝꯂꯕ ꯊꯧꯔꯝ ꯑꯁꯤ ꯄꯥꯡꯊꯣꯛꯇꯨꯅ ꯑꯩꯈꯣꯏ ꯂꯩꯕꯥꯛ ꯉꯥꯛꯃꯤꯟꯅꯈꯤꯒꯅꯤ ꯍꯥꯏꯕꯒꯤ ꯐꯤꯔꯦꯞ ꯑꯗꯣ ꯂꯧꯃꯤꯟꯅꯕ ꯅꯨꯃꯤꯠꯅꯤ ꯍꯥꯏꯗꯨꯅ ꯊꯝꯖꯒꯦ꯫ ngasi United Committee Manipur UCM amadi All Manipur United Club Organization amuko anina puna khusamnaduna leingakna piba COVID-19 gi chanakanglon ngakna kekrupata leiba athauba singi khuvamda haikatleka tamki. Manipur ki singtam tongan kangluk khudimak akoi nungsi sanana hingminanabi lambirom da koi punna thabak tawba hominarasi Government of India gi chiron da koi thajaragumsi aikoi ne koi tungi laibak leminarasi aikoi punna thingnaminasi punna sahorminasi punna hingminasi aduga aikoi gi marakta laiba hana warupurno mayamado kaukthoknaba amadi ngakpina ba haibo famsida aikoi leminaraga aikoi gi tunglum chat ama aikoi punna mangna seminaraga tungi yamna nungai ya phaba Manipur ama oina bahana matamda sing mi tami punamaki apunba thodang lominarsi Apunba Manipur amagi matam aduda haungnaba tawdana miyamna haukhiba ihau ngasigi mirolna ningsingfam thoi. Chawkhatpa Manipur amagidamak lamdam asida khundaminariba pumnamak khenaba thamdana khusamnaduna chatminabagi matam oire haibasini.